ꯀꯕꯨꯏ ꯌꯨꯅꯤꯌꯟ ꯃꯅꯤꯄꯨꯔ ꯀꯨꯝ ꯂꯤꯡꯈꯠꯈꯤꯕꯒꯤ ꯉꯁꯤ ꯆꯍꯤ 6 ꯃꯄꯨꯡ ꯐꯥꯕꯒ ꯃꯔꯤ ꯂꯩꯅꯅ ꯃꯦꯖꯣꯔ ꯈꯨꯜꯗ ꯂꯩꯕ ꯀꯝꯃ꯭ꯌꯨꯅꯤꯇꯤ ꯍꯣꯜꯗ ꯅꯥꯠꯀꯤ ꯑꯣꯏꯕ ꯊꯧꯔꯝ ꯀꯌꯥꯒ ꯂꯣꯏꯅꯅ ꯄꯥꯡꯊꯣꯛꯈ꯭ꯔꯦ꯫ ꯊꯧꯔꯝ ꯑꯗꯨꯗ 8ꯁꯨꯕ IRBꯒꯤ ꯀꯃꯥꯟꯗꯦꯟꯠ ꯑꯣꯏꯔꯝꯕ ꯊꯥꯃꯩ ꯒꯥꯄꯤꯂꯤꯟ ꯀꯕꯨꯏꯅ ꯆꯤꯐ ꯒꯦꯁ꯭ꯠ, ꯀꯨꯝꯒꯤ ꯄ꯭ꯔꯁꯤꯗꯦꯟꯠ ꯗꯣꯛꯇꯔ ꯀꯦ ꯍꯦꯔꯥ ꯀꯕꯨꯏ, ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯥꯄꯝꯆꯥ ꯖꯥꯗꯨꯃꯅꯤ, ꯀꯕꯨꯏ ꯀꯁꯇꯃꯔꯤ ꯀꯥꯎꯟꯁꯤꯜꯒꯤ ꯄ꯭ꯔꯁꯤꯗꯦꯟꯠ ꯀꯥꯃꯩ ꯒꯥꯡꯃꯨꯃꯩ ꯀꯕꯨꯏ ꯑꯃꯗꯤ ꯀꯕꯨꯏ ꯌꯨꯅꯤꯌꯟ ꯕꯤꯁꯅꯨꯄꯨꯔ ꯗꯤꯁꯇ꯭ꯔꯤꯛꯀꯤ ꯆꯦꯌꯔꯃꯦꯟ ꯒꯣꯜꯃꯩ ꯖꯤꯇꯦꯟ ꯀꯕꯨꯏꯅꯆꯤꯡꯕ ꯃꯤꯑꯣꯏ ꯀꯌꯥꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯍꯧꯈꯤꯕ ꯆꯍꯤꯗ ꯕꯣꯁꯦꯝ ꯑꯃꯁꯨꯡ ꯀꯣꯁꯦꯝꯅ ꯂꯧꯕ ꯀ꯭ꯂꯥꯁ 10 ꯑꯃꯁꯨꯡ 12ꯀꯤ ꯑꯦꯛꯖꯥꯝꯗ ꯃꯤꯊꯣꯏ ꯃꯤꯍꯦꯟꯕ ꯉꯝꯂꯛꯈ꯭ꯔꯕ ꯀꯕꯨꯏ ꯐꯨꯔꯨꯞꯀꯤ ꯃꯍꯩꯔꯣꯏꯁꯤꯡꯗ ꯃꯦꯔꯤꯇꯣꯔꯤꯌꯁ ꯑꯦꯋꯥꯔꯗꯁꯤꯡ ꯂꯥꯟꯊꯣꯛꯇꯨꯅ ꯃꯈꯣꯏꯕꯨ ꯄꯨꯛꯅꯤꯡ ꯊꯧꯒꯠꯈꯤ꯫ ꯊꯧꯔꯝ ꯑꯗꯨꯒ ꯃꯔꯤ ꯂꯩꯅꯅ ꯀꯨꯝꯒꯤ ꯄ꯭ꯔꯁꯤꯗꯦꯟꯠ ꯗꯣꯛꯇꯔ ꯀꯦ ꯍꯦꯔꯥ ꯀꯕꯨꯏꯅ ꯄꯥꯎꯃꯤꯁꯤꯡꯗ ꯍꯥꯏ, ꯀꯕꯨꯏ ꯍꯥꯏꯔꯤꯕ ꯐꯨꯔꯨꯞ ꯑꯁꯤ ꯃꯅꯤꯄꯨꯔꯒꯤ ꯍꯧꯔꯛꯂꯣꯟꯗꯒꯤ ꯌꯦꯜꯍꯧꯃꯤ ꯑꯣꯏꯅ ꯂꯩꯔꯛꯂꯕ ꯑꯃꯅꯤ꯫ ꯃꯩꯇꯩꯒꯤ ꯌꯦꯛ ꯁꯂꯥꯏꯗ ꯌꯥꯎꯔꯤꯕ ꯃꯉꯥꯡ ꯑꯃꯁꯨꯡ ꯂꯨꯋꯥꯡ ꯑꯁꯤ ꯀꯕꯨꯏ ꯐꯨꯔꯨꯞꯇꯁꯨ ꯂꯩꯇꯕ ꯅꯠꯇꯦ꯫ ꯃꯔꯝ ꯑꯗꯨꯅ ꯈꯨꯟꯅꯥꯏ ꯑꯁꯤꯗ ꯂꯩꯃꯤꯟꯅꯔꯤꯕ ꯌꯦꯜꯍꯧ ꯐꯨꯔꯨꯞꯁꯤꯡ ꯑꯁꯤ ꯑꯃꯠꯇꯅꯤ ꯍꯥꯏꯅ ꯂꯧꯏ꯫ ꯀꯕꯨꯏ ꯐꯨꯔꯨꯞꯀꯤ ꯆꯠꯅ ꯂꯣꯟꯆꯠ ꯀꯌꯥ ꯑꯁꯤ ꯃꯃꯥꯡꯉꯩꯗꯒꯤ ꯍꯧꯅ ꯑꯍꯜ ꯂꯃꯟꯁꯤꯡꯅ ꯌꯣꯛꯈꯠꯅꯕ ꯑꯃꯗꯤ ꯃꯥꯡꯈꯤꯗꯅꯕ ꯍꯣꯠꯅꯗꯨꯅ ꯂꯥꯛꯂꯤ꯫ ꯃꯗꯨꯒꯤ ꯃꯈꯥ ꯁꯝꯊꯔꯛꯄ ꯑꯣꯏꯅ ꯀꯕꯨꯏ ꯌꯨꯅꯤꯌꯟ ꯃꯅꯤꯄꯨꯔ ꯑꯁꯤ ꯁꯦꯝꯗꯨꯅ ꯀꯕꯨꯏꯒꯤ ꯆꯠꯅ ꯂꯣꯟꯆꯠ ꯄꯨꯝꯅꯃꯛ ꯌꯣꯛꯈꯠꯅꯕ ꯑꯉꯝꯕ ꯊꯥꯛꯇ ꯍꯣꯠꯅꯔꯤ꯫ ꯑꯩꯈꯣꯏꯒꯤ ꯅꯥꯠ, ꯐꯤꯖꯦꯠ ꯂꯩꯇꯦꯡ ꯑꯃꯗꯤ ꯆꯥꯛꯆꯥ ꯌꯨꯊꯛꯅꯆꯤꯡꯕ ꯀꯌꯥ ꯑꯁꯤꯅ ꯐꯨꯔꯨꯞ ꯑꯃꯒꯤ ꯁꯛꯇꯝ ꯇꯥꯛꯀꯗꯧꯔꯤꯕꯅꯤ꯫ ꯋꯥꯈꯜꯂꯣꯟ ꯑꯁꯤꯅ ꯃꯥꯡ ꯊꯥꯔꯒ ꯏꯄꯥ ꯏꯄꯨꯁꯤꯡꯅ ꯊꯝꯕꯤꯔꯝꯕ ꯑꯩꯈꯣꯏꯒꯤ ꯅꯥꯠ ꯑꯃꯁꯨꯡ ꯆꯠꯅꯕꯤ ꯀꯌꯥ ꯑꯁꯤ ꯀꯟꯅꯕ ꯍꯣꯠꯅꯕꯅꯤ ꯍꯥꯏꯅ ꯗꯣꯛꯇꯔ ꯍꯦꯔꯥ ꯀꯕꯨꯏꯅ ꯃꯈꯥ ꯇꯥꯅ ꯐꯣꯡꯗꯣꯛꯈꯤ꯫ 2023ꯗ ꯑꯩꯈꯣꯏ ꯀꯕꯨꯏꯒꯤ ꯑꯣꯏꯅ ꯑꯦꯛꯖꯥꯝ ꯕꯣꯁꯦꯝ ꯀꯣꯁꯦꯝꯗ ꯇꯣꯄꯔ ꯑꯣꯏꯕꯒꯤ ꯃꯌꯥꯝꯕꯒꯤ ꯁꯥꯔꯇꯤꯐꯤꯀꯦꯠ ꯄꯤꯖꯔꯁꯨ, ꯇꯣꯄꯔ ꯑꯣꯏꯕꯒꯤ ꯀꯕꯨꯏ ꯃꯔꯛꯇ ꯃꯥꯔꯛ ꯋꯥꯡ ꯐꯪꯕꯒꯤ ꯑꯁꯤꯒꯤꯁꯨ ꯑꯩꯈꯣꯏꯅ ꯁꯥꯔꯇꯤꯐꯤꯀꯦꯠ ꯑꯃꯒ ꯃꯈꯣꯏꯒꯤ ꯏꯀꯥꯏ ꯈꯨꯝꯅꯕ ꯑꯃ ꯑꯩꯈꯣꯏ ꯎꯠꯆꯒꯅꯤ ꯍꯥꯏꯕ ꯑꯗꯨꯒꯤ ꯊꯝꯖꯒꯦ꯫ ꯃꯅꯤꯄꯨꯔ ꯏꯃꯥ ꯂꯩꯕꯥꯛꯁꯦ ꯑꯩꯈꯣꯏꯒꯤ ꯏꯪ ꯇꯞꯅ ꯂꯩꯕ ꯑꯣꯏꯔꯁꯅꯨ, ꯍꯟꯗꯛꯀꯤ ꯏꯔꯥꯡꯁꯤꯅ ꯄꯥꯎꯇꯥꯛ ꯑꯃ ꯄꯤ ꯍꯥꯏꯕ ꯑꯩꯈꯣꯏ ꯆꯦꯠꯅ ꯂꯩꯕ ꯏꯟꯗꯤꯖꯤꯅꯁ ꯍꯥꯏꯕꯁꯦ ꯑꯩꯈꯣꯏ ꯑꯁꯤꯒꯤ ꯑꯆꯦꯠꯄ ꯉꯁꯤꯒꯤ ꯋꯥꯈꯜꯂꯣꯟꯗꯁꯨ ꯃꯌꯥꯝꯅ ꯄꯨꯊꯣꯔꯛꯀꯅꯤ ꯁ꯭ꯄꯤꯆꯇ꯫ ꯏꯁꯥ ꯏꯁꯥꯒꯤ ꯅꯠꯇꯕ ꯍꯧꯔꯛꯀꯗꯕ ꯅ꯭ꯌꯨ ꯖꯦꯅꯦꯔꯦꯁꯟꯁꯦ ꯑꯩꯈꯣꯏ ꯁꯦꯝꯍꯧꯕ ꯇꯥꯕꯅꯤ ꯍꯥꯏꯅ ꯑꯩꯈꯣꯏꯅ ꯁꯤ ꯃꯦꯁꯦꯖꯁꯦ ꯑꯩꯈꯣꯏ ꯐꯥꯎꯟꯗꯦꯁꯟ ꯗꯦꯗ ꯃꯔꯨ ꯑꯣꯏꯅ ꯊꯝꯖꯔꯤ꯫